ꯀꯝꯃꯨꯅꯤꯇꯤ ꯑꯃꯅ ꯀꯝꯃꯨꯅꯤꯇꯤ ꯑꯃꯒꯤ ꯅꯤꯡꯇꯝꯕꯗ ꯈꯨꯠ ꯊꯤꯡꯖꯤꯟꯗꯕ ꯍꯥꯏꯕꯁꯦ ꯃꯁꯤꯒꯤ ꯁꯔꯀꯥꯔꯁꯤꯅ ꯑꯣꯏꯍꯟꯕꯤꯌꯨ ꯍꯥꯏꯕ ꯗꯥꯕꯤ ꯇꯧꯐꯝ ꯊꯣꯛꯏ ꯍꯥꯏꯕ꯫ UNPCꯒꯤ ꯃꯦꯝꯕꯔ ꯈꯔꯅ ꯆꯤꯐ ꯃꯤꯅꯤꯁꯇꯔ ꯎꯅꯈ꯭ꯔꯦ ꯍꯥꯏꯗꯅ ꯆꯥꯛꯄꯤꯕꯁꯤ ꯃꯁꯤ ꯉꯁꯤꯗꯒꯤ ꯇꯣꯛꯄꯤꯔꯣ ꯍꯥꯏꯕꯁꯤꯃꯇꯪ ꯑꯩ ꯍꯥꯏꯖꯒꯦ꯫ ꯍꯧꯖꯤꯛ ꯍꯧꯖꯤꯛ ꯃꯅꯤꯄꯨꯔꯗ ꯊꯣꯛꯂꯤꯕ ꯋꯥꯛꯐ ꯕꯣꯔꯗ ꯏꯁꯨꯒ ꯃꯔꯤ ꯂꯩꯅꯅ ꯌꯨꯅꯥꯏꯇꯦꯗ ꯃꯩꯇꯩ ꯄꯥꯉꯜ ꯀꯃꯤꯇꯤ, UMPC ꯃꯅꯤꯄꯨꯔꯒꯤ ꯂꯤꯂꯣꯡ ꯗꯥꯝꯗ ꯂꯩꯕ ꯍꯦꯗ ꯑꯣꯐꯤꯁꯇ ꯄꯥꯡꯊꯣꯛꯈꯤꯕ ꯄꯥꯎꯃꯤꯁꯤꯡꯒ ꯑꯈꯟꯅꯅ ꯎꯅꯕꯒꯤ ꯊꯧꯔꯝ ꯑꯃꯗ ꯌꯨꯅꯥꯏꯇꯦꯗ ꯃꯩꯇꯩ ꯄꯥꯉꯜ ꯀꯃꯤꯇꯤ, UMPC ꯃꯅꯤꯄꯨꯔꯒꯤ ꯑꯦꯗꯚꯥꯏꯖꯔ ꯏꯁꯂꯥꯃꯨꯗꯤꯟ ꯑꯃꯗꯤ ꯂꯨꯞ ꯑꯁꯤꯃꯛꯀꯤ ꯚꯥꯏꯁ ꯄ꯭ꯔꯁꯤꯗꯦꯟꯠ ꯏꯁꯂꯥꯎꯔ ꯔꯍꯃꯥꯟꯅ ꯐꯣꯡꯗꯣꯛꯈꯤꯕ ꯃꯃꯜ ꯌꯥꯝꯂꯕ ꯋꯥꯐꯝ ꯈꯔ ꯇꯥꯃꯤꯟꯅꯁꯤ꯫ ꯃꯅꯤꯄꯨꯔꯁꯤ ꯇꯣꯉꯥꯟ ꯇꯣꯉꯥꯟꯕ ꯏꯁꯨ ꯀꯌꯥ ꯑꯃꯗ ꯌꯥꯝꯅ ꯑꯀꯟꯕ ꯗꯥꯕꯤ ꯇꯧꯗꯨꯅ ꯂꯩꯕꯥꯛꯁꯤꯒꯤ ꯑꯆꯧꯕ ꯄ꯭ꯔꯣꯕ꯭ꯂꯦꯝ ꯑꯃ ꯑꯣꯏꯔꯤꯕ ꯑꯗꯨꯒꯨꯝꯕ ꯃꯐꯝ ꯑꯃꯅꯤ꯫ ꯆꯤꯡꯃꯤꯁꯤꯡꯒꯤ ꯃꯅꯨꯡꯗ ꯁꯥꯟꯇꯤ ꯑꯣꯏꯗꯕꯒꯤ ꯋꯥꯐꯝ, ꯍꯧꯖꯤꯛ ꯍꯧꯖꯤꯛ ꯂꯩꯔꯤꯕ ꯑꯩꯈꯣꯏꯒꯤ ꯁꯦꯟꯁꯁ ꯇꯧꯔꯛꯄꯁꯦ, ꯃꯁꯤ ꯃꯤꯇꯣꯞ ꯂꯩꯔꯝꯒꯅꯤ, ꯃꯗꯨꯒꯤ ꯃꯤꯇꯣꯞꯇꯣ ꯍꯥꯟꯅ ꯈꯪꯗ꯭ꯔꯤꯉꯩꯗ ꯁꯦꯟꯁꯁ ꯇꯧꯒꯅꯨ ꯍꯥꯏꯕꯒꯤ ꯋꯥꯐꯝꯅꯆꯤꯡꯕ ꯑꯩꯈꯣꯏ ꯗꯥꯕꯤ ꯇꯧꯗꯨꯅ ꯃꯅꯤꯄꯨꯔꯁꯤ ꯌꯥꯝꯅ ꯑꯀꯟꯕ ꯃꯑꯣꯡꯗ ꯆꯪꯁꯤꯜꯂꯤꯕ, ꯂꯣꯏꯅꯅ ꯑꯩꯈꯣꯏ ꯍꯥꯟꯅ ꯂꯩꯔꯝꯕ ꯅꯨꯡꯁꯤ ꯆꯥꯟꯅꯅ ꯂꯩꯔꯝꯕ ꯍꯥꯟꯅꯒꯤ ꯃꯅꯤꯄꯨꯔꯗꯣ ꯃꯗꯨꯗ ꯍꯟꯖꯤꯜꯍꯟꯕꯤꯌꯨ, ꯔꯦꯁꯇꯣꯔ ꯇꯧꯍꯟꯕꯤꯌꯨ ꯍꯥꯏꯕꯒꯤ ꯗꯥꯕꯤ ꯇꯧꯔꯤꯕ, ꯑꯗꯨꯒꯤ ꯃꯔꯛꯁꯤꯗ ꯑꯩꯈꯣꯏ ꯍꯧꯖꯤꯛ ꯍꯧꯖꯤꯛ ꯋꯥꯛꯐ ꯕꯣꯔꯗꯀꯤ ꯑꯦꯃꯦꯟ ꯇꯧꯈ꯭ꯔꯕ ꯑꯗꯨꯒꯨꯝꯕ ꯑꯦꯛ ꯑꯁꯤꯅ ꯃꯔꯝ ꯑꯣꯏꯔꯒ ꯋꯥꯛꯐ ꯕꯣꯔꯗ ꯃꯅꯤꯄꯨꯔꯒꯤ ꯑꯅꯧꯕ ꯃꯤꯍꯨꯠ ꯈꯜꯂꯛꯄ, ꯍꯥꯏꯕꯗꯤ ꯕꯣꯔꯗ ꯑꯁꯤ ꯍꯟꯗꯨꯅ ꯁꯦꯝꯃꯛꯄ, ꯔꯤꯀꯣꯟꯁꯇꯤꯇ꯭ꯌꯨꯠ ꯇꯧꯔꯛꯄ ꯃꯇꯝꯗ ꯑꯦꯛꯇꯨꯅ ꯄꯤꯕ ꯑꯗꯨꯒꯨꯝꯕ ꯄꯥꯋꯔ ꯑꯃꯅ ꯅꯣꯟ ꯃꯨꯁꯂꯤꯝ ꯑꯅꯤ ꯍꯥꯞꯆꯤꯜꯂꯛꯄ ꯍꯥꯏꯕꯁꯤ, ꯃꯁꯤ ꯃꯩꯇꯩ ꯄꯥꯉꯜ, ꯍꯥꯏꯕꯗꯤ ꯃꯅꯤꯄꯨꯔꯗ ꯃꯨꯁꯂꯤꯝ ꯙꯔꯃ ꯆꯠꯄ ꯀꯥꯡꯕꯨꯁꯤꯡꯒꯤ ꯃꯅꯨꯡꯗ ꯌꯥꯝꯅ ꯁꯦꯟꯇꯤꯃꯦꯟ ꯑꯣꯏꯕ ꯄꯣꯠꯁꯛ ꯑꯃꯅꯤ꯫ ꯑꯦꯛ ꯑꯁꯤ ꯂꯥꯛꯅꯅꯕꯒꯤꯗꯃꯛꯇ ꯕꯤꯜ ꯄꯨꯊꯣꯔꯛꯄꯗꯒꯤ ꯍꯧꯅ ꯑꯗꯨꯒꯨꯝꯂꯕ ꯁꯦꯟꯇꯤꯃꯦꯟꯁꯤ ꯂꯥꯛꯄꯅ ꯃꯔꯝ ꯑꯣꯏꯔꯒ ꯃꯅꯤꯄꯨꯔ ꯉꯥꯛꯇꯒꯤ ꯋꯥꯐꯝ ꯅꯠꯇꯕ ꯚꯥꯔꯠꯀꯤ ꯃꯐꯝ ꯄꯨꯝꯅꯃꯛꯇ ꯃꯁꯤꯒꯤ ꯕꯤꯜ ꯑꯁꯤꯒꯤ ꯃꯥꯌꯣꯛꯇ ꯑꯃꯁꯨꯡ ꯑꯦꯛꯁꯤꯒꯤ ꯃꯥꯌꯣꯛꯇ ꯍꯧꯈꯤꯕ ꯑꯗꯨꯒꯨꯝꯕ ꯀꯝꯃꯨꯅꯤꯇꯤꯁꯦ ꯃꯅꯤꯄꯨꯔꯗ ꯂꯩꯔꯤꯕ ꯄꯥꯉꯜꯁꯤ ꯉꯥꯛꯇ ꯅꯠꯇꯦ, ꯚꯥꯔꯠ ꯃꯁꯥ ꯄꯨꯝꯅꯃꯛꯇ ꯂꯩꯔꯤꯕ ꯃꯨꯁꯂꯤꯝ ꯄꯨꯝꯅꯃꯛ ꯍꯧꯈꯤ꯫ ꯑꯗꯨꯕꯨ ꯑꯦꯛꯁꯦ ꯅꯝꯗꯅ ꯄꯥꯁ ꯇꯧꯈ꯭ꯔꯦ, ꯑꯦꯛ ꯑꯣꯏꯅ ꯑꯣꯟꯊꯣꯔꯛꯈ꯭ꯔꯦ꯫ ꯃꯔꯝ ꯑꯁꯤꯃꯛꯅ ꯚꯥꯔꯠꯇ ꯂꯩꯔꯤꯕ ꯃꯨꯁꯂꯤꯝ ꯄꯨꯝꯅꯃꯛ, ꯁꯦꯀꯨꯂꯥꯔ ꯑꯣꯏꯕ ꯃꯤꯑꯣꯏꯁꯤꯡ, ꯑꯗꯨꯒ ꯄꯥꯔꯇꯤ ꯄꯨꯝꯅꯃꯛꯅ ꯃꯁꯤꯒꯤ ꯑꯦꯛ ꯑꯁꯤꯒꯤ ꯃꯥꯌꯣꯛꯇ ꯁꯨꯄ꯭ꯔꯤꯝ ꯀꯣꯔꯠꯇ ꯑꯦꯛ ꯑꯁꯤ ꯊꯤꯡꯉꯨ ꯍꯥꯏꯕꯒꯤ ꯑꯩꯈꯣꯏ ꯑꯗꯨꯒꯨꯝꯂꯕ ꯀꯦꯁ ꯀꯌꯥ ꯑꯃ ꯐꯥꯏꯜ ꯇꯧꯗꯨꯅ ꯂꯩ꯫ ꯇꯥꯟꯖꯥ ꯑꯁꯤꯃꯛꯇꯗ ꯃꯅꯤꯄꯨꯔꯒꯤꯁꯨ ꯑꯩꯈꯣꯏ ꯃꯅꯤꯄꯨꯔꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ, ꯍꯥꯏꯕꯗꯤ ꯌꯥꯝꯗ꯭ꯔꯕꯗ ꯁꯤꯚꯤꯜ ꯁꯣꯁꯥꯏꯇꯤ ꯑꯣꯔꯒꯅꯥꯏꯖꯦꯁꯟ ꯃꯩꯇꯩ ꯄꯥꯉꯜꯁꯤꯡꯒꯤ ꯂꯣꯀꯦꯜꯒꯤ ꯑꯣꯏꯕ ꯀ꯭ꯂꯕꯅꯆꯤꯡꯕ ꯌꯥꯎꯔꯕ ꯃꯇꯨꯡꯗ 40 ꯍꯦꯟꯕꯅ ꯑꯣꯅꯔꯦꯕꯜ MLA, ꯍꯧꯖꯤꯛ ꯍꯧꯖꯤꯛ ꯂꯤꯂꯣꯡ ACꯒꯤ ꯑꯣꯏꯔꯤꯕ, ꯃꯇꯝꯗꯨꯒꯤ ꯋꯥꯛꯐ ꯕꯣꯔꯗꯀꯤ ꯆꯤꯌꯥꯔꯄꯥꯔꯁꯟꯁꯨ ꯑꯣꯏꯕ, ꯃꯍꯥꯛꯀꯤ ꯒꯣꯔꯃꯦꯟꯒꯤ ꯔꯦꯁꯤꯗꯦꯟꯁꯇ ꯑꯩꯈꯣꯏ ꯐꯝꯃꯤꯟꯅꯔꯕ ꯃꯇꯨꯡꯗ ꯍꯥꯏꯔꯤꯕ ꯑꯗꯨꯅ ꯀꯃꯤꯇꯤ ꯑꯃ ꯁꯦꯝꯈꯤ꯫ ꯍꯥꯏꯔꯤꯕ ꯀꯃꯤꯇꯤꯁꯦ CCPWPM ꯀꯧꯕ ꯑꯗꯨꯒꯨꯝꯕ ꯀꯃꯤꯇꯤ ꯑꯃ ꯁꯦꯝꯃꯕ ꯃꯇꯨꯡꯗ, ꯍꯥꯏꯔꯤꯕ ꯀꯃꯤꯇꯤꯁꯤꯒꯤ ꯃꯈꯥꯗ ꯃꯅꯤꯄꯨꯔꯒꯤ ꯃꯐꯝ ꯄꯨꯝꯅꯃꯛꯇ ꯍꯥꯏꯔꯤꯕ ꯑꯦꯛ ꯑꯃꯁꯨꯡ ꯕꯤꯜꯗꯨꯒꯤ ꯃꯥꯌꯣꯛꯇ ꯑꯩꯈꯣꯏ ꯑꯀꯟꯕ ꯑꯦꯖꯤꯇꯦꯁꯟ ꯀꯌꯥ ꯑꯃ ꯇꯧꯈꯤ꯫ ꯂꯣꯏꯅꯅ ꯃꯗꯨꯒꯤ ꯑꯦꯛ ꯑꯣꯟꯊꯣꯛꯈ꯭ꯔꯕꯗꯨꯗ ꯑꯦꯛꯇꯨꯕꯨ ꯁꯤꯡꯅꯗꯨꯅ ꯑꯩꯈꯣꯏ ꯁꯨꯄ꯭ꯔꯤꯝ ꯀꯣꯔꯠꯇ ꯀꯦꯁ ꯑꯃ ꯑꯩꯈꯣꯏ ꯇꯧꯖꯈꯤ꯫ ꯃꯇꯝꯗꯨꯗꯒꯤ ꯍꯧꯅ ꯉꯁꯤ ꯐꯥꯎꯕ ꯅꯣꯟ ꯃꯨꯁꯂꯤꯝꯇ ꯅꯠꯇꯅ ꯑꯦꯛꯇꯨꯗ ꯌꯥꯎꯔꯤꯕ ꯍꯤꯔꯝ ꯄꯨꯝꯅꯃꯛꯇ ꯑꯩꯈꯣꯏ ꯌꯥꯗꯦ ꯍꯥꯏꯕ ꯑꯗꯨꯒꯨꯝꯕ ꯑꯃꯅꯤ꯫ ꯑꯗꯨꯕꯨ ꯑꯦꯛ ꯑꯣꯟꯈ꯭ꯔꯦ ꯍꯥꯏꯕꯒꯤ ꯈꯨꯗꯣꯡꯆꯥꯕ ꯂꯧꯔꯒ ꯍꯟꯗꯛ ꯑꯣꯒꯁꯀꯤ ꯇꯥꯡ 3ꯗ ꯃꯅꯤꯄꯨꯔꯒꯤ ꯋꯥꯛꯐ ꯕꯣꯔꯗꯁꯦ ꯃꯁꯤ ꯔꯤꯀꯣꯟꯁꯇꯤꯇ꯭ꯌꯨꯠ ꯇꯧꯔꯛꯄ ꯃꯇꯝꯗ ꯅꯣꯟ ꯃꯨꯁꯂꯤꯝ ꯑꯅꯤ ꯌꯥꯎꯁꯜꯂꯛꯄꯁꯤꯗ ꯑꯩꯈꯣꯏ ꯌꯨꯅꯥꯏꯇꯦꯗ ꯃꯩꯇꯩ ꯄꯥꯉꯜ ꯀꯃꯤꯇꯤꯇ ꯅꯠꯇꯅ ꯑꯩꯈꯣꯏ ꯃꯇꯝꯗꯨꯗ ꯁꯦꯝꯃꯤꯟꯅꯈꯤꯕ ꯑꯗꯨꯒꯨꯝꯂꯕ CCPWPMꯒꯤ ꯑꯗꯨꯒꯨꯝꯕ ꯑꯣꯔꯒꯅꯥꯏꯖꯦꯁꯟꯁꯤꯡꯗꯣ ꯃꯗꯨꯒꯤ ꯊꯃꯣꯏꯗ, ꯂꯣꯏꯅꯅ ꯃꯅꯤꯄꯨꯔꯗ ꯂꯩꯔꯤꯕ ꯃꯩꯇꯩ ꯄꯥꯉꯜ ꯄꯨꯝꯅꯃꯛꯀꯤ ꯊꯃꯣꯏꯗ ꯅꯨꯡꯉꯥꯏꯇꯕ, ꯅꯨꯡꯅꯥꯡꯕ, ꯌꯥꯝꯅ ꯁꯦꯟꯇꯤꯃꯦꯟ ꯑꯣꯏꯕ ꯇꯥꯟꯖꯥ ꯑꯃꯅꯤ꯫ ꯃꯔꯝ ꯑꯁꯤꯃꯛꯅ ꯇꯥꯡ 6ꯃꯛꯇꯗ ꯑꯩꯈꯣꯏ ꯅꯨꯔ ꯍꯣꯁꯄꯤꯇꯥꯜꯗ ꯃꯁꯤꯒꯤ ꯃꯇꯥꯡꯗ ꯑꯩꯈꯣꯏ ꯃꯇꯧ ꯀꯔꯝꯅ ꯈꯜꯂꯛꯈ꯭ꯔꯤꯕ ꯃꯤꯑꯣꯏ ꯑꯅꯤꯁꯦ ꯃꯁꯤ ꯕꯣꯔꯗꯇꯒꯤ ꯃꯇꯧ ꯀꯔꯝꯅ ꯂꯧꯊꯣꯛꯀꯗꯒꯦ ꯍꯥꯏꯕꯒꯤ ꯋꯥꯐꯝ, ꯑꯩꯈꯣꯏ ꯀꯔꯝꯅ ꯊꯝꯒꯗꯒꯦ, ꯀꯅꯥꯗ ꯑꯩꯈꯣꯏ ꯇꯥꯏꯅꯒꯗꯒꯦ ꯍꯥꯏꯕꯒꯤ ꯃꯇꯥꯡꯗ ꯌꯥꯝꯅ ꯀꯨꯞꯅ ꯈꯟꯅ ꯅꯩꯅꯔꯕ ꯃꯇꯨꯡꯗ, ꯍꯧꯈ꯭ꯔꯤꯕ ꯑꯣꯒꯁꯀꯤ ꯇꯥꯡ 16ꯇ ꯃꯁꯤ ꯃꯤꯌꯥꯝꯒꯤ ꯑꯣꯏꯕ ꯑꯄꯨꯟꯕ ꯋꯥꯈꯜꯂꯣꯟ, ꯌꯥꯝꯅ ꯑꯦꯀꯥꯗꯃꯤꯛ ꯑꯣꯏꯅ ꯑꯩꯈꯣꯏ ꯅꯩꯅꯔꯕ ꯃꯇꯨꯡꯗ, ꯃꯁꯤ ꯃꯤꯌꯥꯝꯗ ꯆꯪꯁꯤꯟꯒꯗꯕ ꯑꯦꯖꯤꯇꯦꯁꯟꯕꯨ ꯑꯣꯏꯔꯁꯨ, ꯇꯥꯟꯒꯗꯧꯔꯤꯕ ꯗꯥꯕꯤꯁꯦ ꯃꯌꯦꯛ ꯁꯦꯡꯅ ꯇꯥꯟꯕ ꯌꯥꯏ ꯍꯥꯏꯗꯨꯅ ꯑꯟꯖꯨꯃꯟ ꯏꯁꯂꯥꯍꯤ ꯃꯨꯑꯥꯁꯤꯔꯥꯗ ꯃꯤꯑꯣꯏ ꯌꯥꯝꯗ꯭ꯔꯕꯗ 100 ꯍꯦꯟꯕ ꯑꯗꯨꯒꯨꯝꯂꯕ ꯏꯟꯇꯦꯂꯦꯛꯆꯨꯋꯦꯜꯁꯤꯡ ꯄꯨꯜꯂꯕ ꯑꯗꯨꯒꯨꯝꯕ ꯑꯦꯀꯥꯗꯃꯤꯛ ꯑꯣꯏꯕ ꯗꯤꯁꯀꯣꯔꯁ, ꯑꯣꯄꯟ ꯗꯤꯁꯀꯁꯟ ꯑꯃ ꯑꯩꯈꯣꯏ ꯇꯧꯖꯈꯤ꯫ ꯍꯥꯏꯔꯤꯕ ꯑꯣꯄꯟ ꯗꯤꯁꯀꯁꯟꯁꯤꯅ ꯑꯥꯏꯟꯒꯤ ꯑꯣꯏꯕ ꯂꯤꯒꯦꯜ ꯑꯦꯛꯁꯄꯥꯔꯠꯁꯤꯡꯒ ꯑꯩꯈꯣꯏꯅ ꯌꯨꯅꯥꯏꯇꯦꯗ ꯃꯩꯇꯩ ꯄꯥꯉꯜꯒꯤ ꯑꯗꯨꯒꯨꯝꯕ ꯃꯅꯤꯄꯨꯔꯒꯤ ꯀꯃꯤꯇꯤꯁꯤꯅ ꯇꯥꯟꯅꯖꯔꯒ ꯂꯥꯛꯄ, ꯃꯗꯨꯗ ꯐꯪꯉꯛꯏꯕ ꯔꯤꯄꯣꯔꯠꯁꯤꯡꯗꯣ ꯊꯝꯕꯒ ꯂꯣꯏꯅꯅ ꯃꯗꯨꯗ ꯅꯩꯅꯔꯕ ꯃꯇꯨꯡꯗ, ꯃꯗꯨꯗꯤ ꯃꯅꯤꯄꯨꯔꯒꯤ ꯁꯔꯀꯥꯔꯁꯦ ꯃꯁꯤꯗ ꯌꯦꯜꯍꯧꯃꯤ ꯑꯃ ꯑꯣꯏꯅ ꯃꯅꯤꯄꯨꯔꯗ ꯈꯨꯟꯗꯥꯔꯤꯕ ꯀꯝꯃꯨꯅꯤꯇꯤ ꯄꯨꯝꯅꯃꯛ ꯅꯨꯡꯁꯤ ꯆꯥꯟꯅꯅ, ꯆꯥꯟꯅ ꯆꯤꯟꯅꯅ, ꯑꯃꯅ ꯑꯃꯒꯤ ꯙꯔꯃꯗ ꯑꯌꯦꯠꯄ ꯄꯤꯔꯛꯇꯕ ꯑꯗꯨꯒꯤ ꯃꯑꯣꯡꯗꯨꯗ ꯉꯁꯤꯁꯨ ꯑꯣꯏꯍꯟꯕꯤꯌꯨ꯫ ꯑꯦꯛꯁꯦ ꯃꯁꯤ ꯚꯥꯔꯠꯀꯤ ꯑꯗꯨꯒꯨꯝꯂꯕ ꯁꯨꯄ꯭ꯔꯤꯝ ꯀꯣꯔꯠꯅ ꯆꯞ ꯆꯥꯅ ꯍꯤꯌꯥꯔꯤꯡ ꯇꯧꯗꯨꯅ ꯋꯥꯌꯦꯜ ꯑꯃ ꯂꯥꯛꯄ ꯅꯠꯇ꯭ꯔꯤ꯫ ꯃꯔꯝ ꯑꯁꯤꯃꯛꯅ ꯃꯗꯨꯒꯤ ꯋꯥꯌꯦꯜ ꯂꯥꯛꯇ꯭ꯔꯤ ꯐꯥꯎꯕ ꯍꯥꯏꯔꯤꯕ ꯃꯤꯑꯣꯏ ꯑꯅꯤ ꯍꯥꯞꯆꯤꯜꯂꯤꯕꯁꯦ ꯃꯁꯤ ꯂꯧꯊꯣꯛꯄꯤꯌꯨ꯫ ꯑꯩꯈꯣꯏ ꯅꯨꯡꯁꯤ ꯆꯥꯟꯅꯕ, ꯑꯩꯈꯣꯏꯒꯤ ꯀꯝꯃꯨꯅꯤꯇꯤ, ꯏꯟꯇꯔ ꯀꯝꯃꯨꯅꯤꯇꯤꯒꯤ ꯅꯨꯡꯁꯤꯅꯕꯗꯣ ꯃꯗꯨ ꯊꯝꯁꯤ꯫ ꯀꯝꯃꯨꯅꯤꯇꯤ ꯑꯃꯅ ꯀꯝꯃꯨꯅꯤꯇꯤ ꯑꯃꯒꯤ ꯅꯤꯡꯇꯝꯕꯗ ꯈꯨꯠ ꯊꯤꯡꯖꯤꯟꯗꯕ ꯍꯥꯏꯕꯁꯦ ꯃꯁꯤꯒꯤ ꯁꯔꯀꯥꯔꯁꯤꯅ ꯑꯣꯏꯍꯟꯕꯤꯌꯨ ꯍꯥꯏꯕ ꯗꯥꯕꯤ ꯇꯧꯐꯝ ꯊꯣꯛꯏ ꯍꯥꯏꯕ ꯋꯥꯐꯝꯁꯤ ꯂꯥꯛꯄꯗꯒꯤ ꯇꯥꯡ 16ꯁꯤꯃꯛꯇꯗ ꯑꯩꯈꯣꯏ ꯆꯤꯐ ꯃꯤꯅꯤꯁꯇꯔ ꯎꯅꯅꯕꯒꯤ ꯑꯦꯄꯣꯏꯟꯠꯃꯦꯟꯠ ꯄꯤꯕꯤꯅꯅꯕ ꯍꯥꯏꯖꯗꯨꯅ ꯂꯥꯛꯄꯅꯤ꯫ ꯑꯗꯨꯕꯨ ꯇꯥꯡ 21ꯗ ꯈꯨꯗꯣꯡꯆꯥꯕ ꯐꯪꯗꯅ ꯑꯦꯄꯣꯏꯟꯠꯃꯦꯟꯠꯗꯨ ꯄꯤꯕꯤꯔꯛꯇꯅ ꯑꯩꯈꯣꯏ ꯎꯅꯖꯔꯦ꯫ ꯎꯅꯖꯕ ꯃꯇꯝꯗ ꯉꯁꯥꯏꯗꯒꯤ ꯑꯩꯈꯣꯏꯒꯤ ꯃꯅꯤꯄꯨꯔꯁꯤꯗ ꯑꯩꯈꯣꯏꯁꯦ ꯃꯥꯔꯖꯤꯅꯦꯂꯥꯏꯁ ꯇꯧꯕꯤꯕ ꯀꯝꯃꯨꯅꯤꯇꯤ ꯑꯃ ꯑꯣꯏꯅ ꯂꯩꯕꯅꯤꯅ, ꯑꯩꯈꯣꯏꯁꯦ ꯂꯩꯔꯤꯕ ꯂꯦꯟ ꯔꯤꯐꯣꯔꯝꯒꯤ ꯃꯇꯥꯡꯗꯁꯨ, ꯑꯗꯨꯒ ꯄꯣꯄꯨꯂꯦꯁꯟꯒꯤ ꯑꯗꯨꯒꯨꯝꯂꯕ ꯃꯤꯠꯌꯦꯡꯗꯁꯨ ꯑꯩꯈꯣꯏꯒꯤ ꯃꯊꯛꯇ ꯀꯔꯤꯅꯣ ꯀꯔꯤꯅꯣ ꯃꯈꯜ ꯃꯈꯥ ꯀꯌꯥꯒꯤ ꯃꯤꯠꯌꯦꯡ ꯈꯔ ꯂꯥꯟꯅꯅ ꯎꯔꯤꯕ ꯋꯥꯐꯝꯁꯤꯡ ꯌꯥꯎꯅ ꯋꯥꯛꯐ ꯕꯣꯔꯗꯀꯤ ꯃꯇꯥꯡꯁꯦ ꯃꯁꯤ ꯌꯥꯝꯅ ꯐꯖꯅ ꯆꯤꯐ ꯃꯤꯅꯤꯁꯇꯔ, ꯑꯣꯅꯔꯦꯕꯜ ꯆꯤꯐ ꯃꯤꯅꯤꯁꯇꯔꯒ ꯅꯩꯅꯈꯤ꯫ ꯑꯗꯨꯗ ꯑꯣꯅꯔꯦꯕꯜ ꯆꯤꯐ ꯃꯤꯅꯤꯁꯇꯔꯗ ꯑꯩꯈꯣꯏꯅ ꯃꯁꯦ ꯉꯁꯥꯏ ꯑꯩꯈꯣꯏꯅ ꯊꯝꯖꯈꯤꯕ ꯃꯑꯣꯡꯗꯨꯗ ꯊꯝꯃꯛꯑꯕ ꯃꯇꯨꯡꯗ, ꯑꯣꯅꯔꯦꯕꯜ ꯆꯤꯐ ꯃꯤꯅꯤꯁꯇꯔꯒꯤ ꯃꯥꯏꯀꯩꯗꯒꯤꯗꯤ ꯌꯥꯝꯅ ꯐꯖꯕ ꯑꯩꯈꯣꯏꯅ ꯆꯪꯁꯤꯜꯂꯒ ꯑꯩꯈꯣꯏꯅ ꯊꯝꯃꯤꯕ ꯋꯥꯐꯝꯗꯨꯃꯛꯀꯤ ꯃꯌꯦꯛ ꯁꯦꯡꯕ ꯔꯦꯁꯄꯣꯟꯁꯇ ꯍꯧꯖꯤꯛ ꯃꯇꯝꯗꯨꯗꯗꯤ ꯄꯤꯕꯤꯔꯛꯏ꯫ ꯃꯗꯨꯗꯤ ꯑꯩꯉꯣꯟꯗ ꯃꯇꯝ ꯈꯖꯤꯛꯇꯪ ꯄꯤꯕꯤꯌꯨ, ꯑꯥꯏꯟꯒꯤ ꯑꯣꯏꯕ ꯋꯥꯐꯝꯁꯨ ꯑꯩ ꯊꯝꯖꯒꯦ꯫ ꯍꯦꯛꯇ ꯑꯩꯅ ꯈꯟꯖꯤꯜꯂꯨꯔꯕ ꯑꯗꯨꯒꯨꯝꯕꯗꯣ, ꯃꯗꯨ ꯃꯇꯧ ꯀꯔꯝꯅ ꯀꯃꯤꯇꯤꯁꯤꯗꯒꯤ ꯇꯣꯛꯀꯗꯒꯦ ꯍꯥꯏꯕꯗꯣ ꯑꯩ ꯌꯥꯝꯅ ꯀꯨꯞꯅ ꯑꯃꯨꯛꯇꯪ ꯅꯩꯅꯔꯒ, ꯃꯤꯌꯥꯝ ꯃꯅꯤꯄꯨꯔꯒꯤ ꯂꯩꯔꯤꯕ ꯃꯩꯇꯩ ꯄꯥꯉꯜ ꯀꯝꯃꯨꯅꯤꯇꯤꯒꯤ ꯏꯆꯤꯜ ꯏꯅꯥꯎꯁꯤꯡꯒꯤ ꯁꯦꯟꯇꯤꯃꯦꯟ ꯁꯣꯛꯅꯅꯕ ꯑꯩ ꯊꯕꯛ ꯇꯧꯔꯛꯑꯣꯏ꯫ ꯑꯩꯗꯤ ꯑꯥꯏꯟꯅ ꯌꯥꯔꯕꯅꯤ ꯍꯥꯏꯕꯗꯨꯗ ꯇꯧꯔꯨꯕꯅꯤ꯫ ꯑꯗꯨꯕꯨ ꯃꯤꯌꯥꯝꯒꯤ ꯁꯦꯟꯇꯤꯃꯦꯟ ꯁꯣꯛꯑꯦ ꯍꯥꯏꯕ ꯇꯥꯔꯒꯗꯤ ꯃꯗꯨ ꯑꯩ ꯆꯨꯝꯊꯣꯛꯅꯅꯕ ꯍꯣꯠꯅꯖꯒꯦ ꯍꯥꯏꯕ ꯋꯥꯐꯝꯁꯤꯒꯤ ꯊꯥꯖꯕ ꯄꯤꯔꯛꯄꯅ ꯃꯔꯝ ꯑꯣꯏꯔꯒ, ꯑꯩꯈꯣꯏꯗ ꯄꯤꯔꯛꯏꯕ ꯊꯥꯖꯕꯁꯦ ꯃꯁꯤꯁꯨ ꯃꯅꯤꯄꯨꯔꯒꯤ ꯑꯗꯨꯒꯨꯝꯂꯕ ꯃꯩꯇꯩ ꯄꯥꯉꯜ ꯏꯆꯤꯜ ꯏꯅꯥꯎꯁꯤꯡꯗ ꯌꯧꯍꯟꯐꯝ ꯊꯣꯛꯏ ꯍꯥꯏꯗꯅ ꯑꯩꯈꯣꯏ ꯃꯗꯨꯒꯤꯗꯨꯃꯁꯨ ꯑꯩꯈꯣꯏ ꯃꯤꯌꯥꯝꯗ ꯌꯧꯍꯟꯖꯈꯤꯕꯅꯤ꯫ ꯑꯗꯨꯕꯨ ꯉꯁꯤ ꯑꯩꯈꯣꯏꯗ ꯂꯥꯛꯆꯔꯤꯕ ꯄꯣꯠꯇꯤ ꯑꯩꯈꯣꯏ ꯌꯨꯅꯥꯏꯇꯦꯗ ꯃꯩꯇꯩ ꯄꯥꯉꯜ ꯀꯃꯤꯇꯤꯅ ꯌꯥꯝꯅ ꯑꯦꯀꯥꯗꯃꯤꯛ ꯑꯣꯏꯕ ꯗꯤꯁꯀꯣꯔꯁ ꯇꯧꯕꯒ ꯂꯣꯏꯅꯅ ꯗꯣꯀꯨꯃꯦꯟꯇꯦꯁꯟ ꯄ꯭ꯔꯤꯄꯦꯌꯥꯔ ꯇꯧꯗꯨꯅ ꯑꯩꯈꯣꯏ ꯂꯩꯔꯤꯕ ꯁꯔꯀꯥꯔꯁꯤꯗ ꯃꯇꯝ ꯂꯩꯕ ꯈꯤꯕꯤꯛꯇ ꯊꯝꯒꯅꯤ꯫ ꯂꯣꯏꯅꯅ ꯁꯨꯄ꯭ꯔꯤꯝ ꯀꯣꯔꯠꯀꯤ ꯔꯨꯂꯤꯡ ꯂꯥꯛꯇ꯭ꯔꯤꯉꯩꯗ ꯕꯦꯁ ꯇꯧꯔꯤꯕ ꯀꯦꯔꯦꯂꯥꯒꯤ ꯑꯩꯈꯣꯏꯒꯤ ꯌꯨꯝꯐꯝ ꯑꯣꯏꯍꯜꯂꯤꯕ ꯃꯗꯨꯅꯆꯤꯡꯕꯗꯣ ꯑꯩꯈꯣꯏ ꯃꯌꯦꯛ ꯁꯦꯡꯅ ꯑꯣꯅꯔꯦꯕꯜ ꯆꯤꯐ ꯃꯤꯅꯤꯁꯇꯔꯗ ꯊꯝꯃꯝꯃꯤ꯫ ꯃꯇꯨꯡꯁꯨ ꯊꯝꯈꯤꯒꯅꯤ꯫ ꯇꯧꯕ ꯌꯥꯕ ꯊꯕꯛ ꯀꯌꯥ ꯑꯃꯁꯨ ꯑꯩꯈꯣꯏ ꯇꯧꯈꯤꯒꯅꯤ꯫ ꯑꯩꯈꯣꯏꯁꯦ ꯑꯦꯖꯤꯇꯦꯁꯟ ꯇꯧꯗ꯭ꯔꯕ, ꯑꯩꯈꯣꯏꯁꯦ ꯌꯥꯎꯗꯕ, ꯃꯗꯨꯒꯤ ꯃꯑꯣꯡꯗ ꯃꯤꯌꯥꯝꯗ ꯎꯍꯟꯅꯅꯕ ꯍꯣꯠꯅꯔꯤꯕ ꯃꯤꯑꯣꯏ ꯈꯔꯁꯦ, ꯃꯁꯤ ꯌꯥꯝꯅ ꯂꯥꯏꯕꯛ ꯊꯤꯕꯅꯤ꯫ ꯇꯁꯦꯡꯅ ꯂꯨꯞ ꯑꯃ ꯂꯩꯈ꯭ꯔꯦ, ꯑꯗꯨꯁꯨ ꯑꯣꯔꯒꯅꯥꯏꯖꯦꯁꯟ 40 ꯍꯦꯟꯕꯒꯤ, ꯃꯗꯨꯅ ꯊꯕꯛ ꯑꯃꯗꯤ ꯋꯥꯛꯐꯒꯤ ꯇꯧꯔꯛꯑꯅꯤ ꯍꯥꯏꯕ ꯋꯥꯈꯜꯂꯣꯟꯁꯦ ꯅꯤꯡꯁꯤꯡꯕꯤꯗꯕꯤꯗ, ꯂꯨꯞ ꯑꯅꯤ ꯑꯃꯁꯨꯡ ꯑꯍꯨꯝꯅ ꯄꯨꯟꯁꯤꯜꯂꯒ ꯁꯦꯟꯇꯤꯃꯦꯟ ꯁꯣꯛꯑꯕ ꯃꯤꯌꯥꯝꯁꯦ ꯃꯁꯤꯕꯨ ꯂꯥꯟꯅꯅ ꯂꯝꯖꯤꯡꯕ ꯌꯥꯒꯅꯤ ꯍꯥꯏꯕꯒꯤ ꯋꯥꯈꯜꯗ ꯊꯕꯛ ꯇꯧꯕ ꯍꯥꯏꯕꯁꯤꯗꯤ, ꯃꯁꯤ ꯂꯩꯕꯥꯛꯀꯤ ꯊꯕꯛ ꯇꯧꯕ ꯅꯠꯇꯦ, ꯑꯣꯟꯅ ꯇꯩꯅꯕ ꯃꯥꯏꯀꯩꯗ ꯂꯝꯖꯤꯡꯅꯅꯕ ꯍꯣꯠꯅꯕꯅꯤ ꯍꯥꯏꯗꯅ ꯑꯩ ꯃꯤꯑꯣꯏ ꯈꯔꯒꯤ ꯃꯊꯛꯇꯗꯤ ꯍꯥꯏꯅꯤꯡꯉꯤ꯫ ꯃꯤꯑꯣꯏꯁꯤꯡꯗꯣ ꯃꯃꯤꯡ ꯄꯜꯂꯣꯏ, ꯃꯁꯥꯅ ꯈꯪꯉꯝꯒꯅꯤ ꯃꯈꯣꯏꯅ ꯃꯤꯌꯥꯝꯗ ꯂꯥꯟꯅꯅ ꯂꯝꯖꯤꯡꯉꯤꯕꯁꯤ꯫ ꯂꯣꯏꯅꯅ ꯐꯝꯃꯤꯟꯅꯁꯤꯔꯥ, ꯑꯩꯈꯣꯏꯒ ꯑꯣꯄꯟ ꯐꯝꯃꯤꯟꯅꯔꯒ ꯗꯤꯁꯀꯁ ꯇꯧꯁꯤꯔꯥ, ꯃꯗꯨ ꯑꯣꯏꯕ ꯇꯥꯔꯕꯁꯨ ꯌꯨꯅꯥꯏꯇꯦꯗ ꯃꯩꯇꯩ ꯄꯥꯉꯜ ꯀꯃꯤꯇꯤꯅ ꯂꯦꯞꯇꯅ ꯃꯗꯨꯒꯤ ꯑꯌꯥꯕꯗꯣ ꯄꯤꯒꯅꯤ꯫ ꯑꯗꯨꯒ ꯑꯩꯈꯣꯏꯅ ꯉꯁꯤ ꯐꯥꯎꯕꯗ ꯍꯟꯕ ꯂꯩꯇꯅ ꯃꯦꯃꯣꯔꯦꯟꯗꯝꯅꯆꯤꯡꯕ, ꯑꯗꯨꯒ ꯇꯣꯉꯥꯟ ꯇꯣꯉꯥꯟꯕ ꯑꯈꯪ ꯑꯍꯩ ꯀꯌꯥꯒ ꯇꯥꯟꯅꯕꯇ ꯅꯠꯇꯅ ꯑꯦꯖꯤꯇꯦꯁꯟ ꯇꯧꯗꯨꯅ ꯔꯣꯗꯇ ꯀꯨꯝꯃꯛꯏꯕ ꯀꯥꯡꯕꯨꯗꯣ, ꯃꯗꯨꯒꯤꯁꯨ ꯑꯩꯈꯣꯏ ꯁꯄꯣꯔꯠ ꯇꯧꯗꯨꯅ, ꯑꯩꯈꯣꯏꯅ ꯁꯤꯟꯕ ꯌꯥꯕ ꯃꯐꯝꯗꯁꯨ ꯑꯩꯈꯣꯏꯅ ꯁꯤꯟꯗꯨꯅ ꯍꯣꯠꯅꯖꯔꯤꯕꯁꯤꯗ ꯑꯣꯟꯅ ꯇꯩꯅꯕ ꯃꯤꯠꯌꯦꯡ ꯎꯍꯟꯅꯅꯕ ꯍꯣꯠꯅꯔꯤꯕ ꯃꯤꯑꯣꯏ ꯈꯔꯁꯦ, ꯃꯁꯤ ꯃꯈꯣꯏꯒꯤ ꯋꯥꯈꯜꯂꯣꯟꯁꯦ ꯆꯨꯝꯊꯣꯛꯄ ꯐꯒꯅꯤ ꯍꯥꯏꯕꯁꯤꯃ ꯑꯩꯒꯤ ꯃꯥꯏꯀꯩꯗꯒꯤ ꯊꯝꯖꯒꯦ꯫ ꯑꯗꯨꯒ ꯂꯣꯏꯅ ꯂꯣꯏꯅꯅ ꯆꯤꯐ ꯃꯤꯅꯤꯁꯇꯔ ꯎꯅꯔꯕ ꯃꯇꯨꯡꯗ ꯑꯣꯅꯔꯦꯕꯜ ꯆꯤꯌꯥꯔꯄꯥꯔꯁꯟ ꯍꯧꯖꯤꯛ ꯍꯧꯖꯤꯛ ꯋꯥꯛꯐꯒꯤ ꯑꯣꯏꯔꯤꯕꯁꯤꯅ ꯃꯤꯌꯥꯝꯒꯤ ꯑꯣꯏꯕ ꯑꯗꯨꯒꯨꯝꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯑꯣꯏꯕ ꯃꯤꯐꯝ ꯑꯃꯁꯨ ꯀꯧꯔꯛꯏ꯫ ꯅꯨꯃꯤꯠꯇꯨꯗꯁꯨ ꯌꯨꯅꯥꯏꯇꯦꯗ ꯃꯩꯇꯩ ꯄꯥꯉꯜ ꯀꯃꯤꯇꯤꯒꯤ ꯃꯥꯏꯀꯩꯗꯒꯤ ꯃꯌꯦꯛ ꯁꯦꯡꯅ ꯑꯗꯨꯝ ꯊꯝꯃꯝꯃꯤ, ꯃꯗꯨꯗꯤ ꯑꯣꯅꯔꯦꯕꯜ ꯆꯤꯌꯥꯔꯄꯥꯔꯁꯟꯁꯦ ꯃꯥꯁꯤ ꯏꯂꯦꯛꯇꯦꯗ ꯅꯠꯇꯦ, ꯑꯗꯨꯒ ꯂꯣꯏꯅꯅ ꯁꯔꯀꯥꯔꯅ ꯈꯟꯕ ꯃꯤꯁꯛ ꯑꯃꯅꯤ꯫ ꯃꯔꯝꯗꯤ ꯃꯁꯤ ꯁꯔꯀꯥꯔꯒꯤ ꯃꯥꯏꯀꯩꯗꯒꯤꯅꯤ꯫ ꯅꯍꯥꯛ ꯆꯤꯌꯥꯔꯄꯥꯔꯁꯟ ꯑꯣꯏꯕꯤꯔꯕꯅꯤꯅ ꯈ꯭ꯋꯥꯏꯗꯒꯤ ꯐꯔꯦ, ꯕꯣꯔꯗꯀꯤ ꯊꯧꯅꯥꯗꯣ ꯃꯗꯨꯒꯤ ꯃꯇꯨꯡ ꯏꯟꯅ ꯕꯣꯔꯗꯁꯤꯗꯤ ꯃꯥꯏꯅꯣꯔꯤꯇꯤ ꯃꯨꯁꯂꯤꯝꯁꯤꯡꯒꯤꯇꯒꯤ ꯑꯣꯏꯕ ꯑꯗꯨꯒꯨꯝꯕ ꯕꯣꯔꯗ ꯑꯃꯅꯤ꯫ ꯃꯁꯤꯗ ꯑꯇꯣꯞꯄ ꯀꯥꯡꯂꯨꯞ ꯑꯃ ꯆꯪꯉꯛꯄ ꯍꯥꯏꯕꯁꯦ ꯃꯁꯤ ꯌꯥꯝꯅ ꯅꯤꯟꯗꯥ ꯇꯧꯅꯤꯡꯉꯥꯏ ꯑꯣꯏ꯫ ꯃꯁꯤꯒꯤ ꯅꯤꯟꯗꯥꯁꯦ ꯑꯥꯏꯟꯅ ꯌꯥꯗꯗꯅ ꯇꯧꯕꯅꯤ ꯍꯥꯏꯕ ꯇꯥꯔꯕꯁꯨ, ꯍꯥꯏꯔꯤꯕ ꯀꯦꯁꯁꯤꯃꯗꯤ ꯁꯨꯄ꯭ꯔꯤꯝ ꯀꯣꯔꯠꯇ ꯂꯩꯔꯤꯕꯅꯤꯅ, ꯁꯨꯄ꯭ꯔꯤꯝ ꯀꯣꯔꯠꯀꯤ ꯋꯥꯌꯦꯜ ꯂꯥꯛꯇ꯭ꯔꯤ ꯐꯥꯎꯕꯗꯤ ꯀꯅꯥꯒꯨꯝꯕ ꯅꯣꯟ ꯃꯨꯁꯂꯤꯝ ꯑꯃ ꯐꯥꯎꯕ ꯍꯥꯞꯄ ꯌꯥꯔꯣꯏ ꯍꯥꯏꯕꯒꯤ ꯋꯥꯔꯦꯞ ꯂꯧꯔꯕ ꯃꯇꯨꯡꯗ, ꯑꯩꯈꯣꯏꯅ ꯂꯧꯔꯤꯕ ꯋꯥꯔꯦꯞ ꯑꯁꯦ ꯃꯅꯤꯄꯨꯔꯒꯤ ꯆꯤꯐ ꯃꯤꯅꯤꯁꯇꯔꯗ ꯄꯨꯒꯗꯕꯅꯤ꯫ ꯑꯩꯈꯣꯏꯒꯤꯗꯃꯛꯇ ꯅꯍꯥꯛꯅ ꯀꯧꯕꯤꯔꯛꯄ ꯃꯤꯇꯤꯡꯅꯤꯅ, ꯅꯍꯥꯛꯅ ꯃꯍꯨꯠ ꯁꯤꯜꯂꯒ ꯃꯅꯤꯄꯨꯔꯒꯤ ꯆꯤꯐ ꯃꯤꯅꯤꯁꯇꯔꯗ ꯃꯁꯤꯒꯤ ꯋꯥꯐꯝꯁꯦ ꯄꯤꯁꯤꯟꯕꯤꯒꯗꯕꯅꯤ꯫ ꯉꯁꯤ ꯌꯥꯎꯔꯤꯕ ꯂꯨꯞ ꯄꯨꯝꯅꯃꯛꯀꯤ ꯁꯤꯒꯅꯦꯆꯔꯁꯦ ꯃꯁꯤ ꯄꯨꯔꯒ ꯄꯤꯕꯤꯌꯨ ꯍꯥꯏꯗꯨꯅ ꯍꯥꯏꯖꯕꯗ, ꯌꯨꯅꯥꯏꯇꯦꯗ ꯃꯩꯇꯩ ꯄꯥꯉꯜ ꯀꯃꯤꯇꯤꯅ ꯍꯥꯏꯖꯔꯤꯕ ꯋꯥꯐꯝ ꯄꯨꯝꯅꯃꯛ ꯂꯨꯞ ꯃꯌꯥꯝ ꯄꯨꯝꯅꯃꯛꯅ ꯁꯧꯒꯠꯄꯤꯔꯕ ꯃꯇꯨꯡꯗ, ꯃꯗꯨ ꯋꯥꯔꯦꯞ ꯑꯣꯏꯅ ꯂꯧꯔꯒ ꯆꯤꯐ ꯃꯤꯅꯤꯁꯇꯔꯗ ꯃꯁꯤꯒꯤ ꯃꯤꯇꯣꯞ, ꯍꯥꯏꯕꯗꯤ ꯅꯣꯟ ꯃꯨꯁꯂꯤꯝ ꯑꯅꯤ ꯌꯥꯎꯕꯁꯦ ꯂꯧꯊꯣꯛꯄꯤꯌꯨ ꯍꯥꯏꯗꯨꯅ ꯑꯣꯅꯔꯦꯕꯜ ꯆꯤꯌꯥꯔꯄꯥꯔꯁꯟꯅ ꯄꯨꯔꯒ ꯆꯠꯂꯅꯤ ꯍꯥꯏꯗꯨꯅ ꯁꯦꯝ ꯁꯥꯔꯒ ꯂꯩꯍꯧꯔꯕꯅꯤ꯫ ꯃꯁꯤ ꯐꯥꯎꯕꯁꯤ ꯑꯩꯈꯣꯏ ꯆꯪꯁꯤꯜꯂꯤꯕꯅꯤ꯫ ꯃꯈꯥ ꯇꯥꯕ ꯑꯩꯈꯣꯏ ꯀꯔꯤ ꯇꯧꯈꯤꯁꯤꯒꯦ ꯍꯥꯏꯕꯁꯦ ꯏꯁꯨꯁꯤꯒꯤ ꯃꯇꯨꯡ ꯏꯟꯅ ꯆꯪꯒꯗꯕꯅꯤ꯫ ꯂꯩꯔꯤꯕ ꯃꯅꯤꯄꯨꯔꯒꯤ ꯁꯛꯇꯝꯁꯨ ꯎꯗꯕ ꯌꯥꯔꯣꯏ, ꯂꯩꯔꯤꯕ ꯀꯣꯔꯠꯇ ꯂꯩꯔꯤꯕꯒꯤ ꯐꯤꯕꯝꯗꯨꯕꯨꯁꯨ ꯑꯩꯈꯣꯏ ꯌꯦꯡꯗꯕ ꯌꯥꯔꯣꯏ, ꯂꯣꯏꯅꯅ ꯑꯥꯏꯟꯁꯨ ꯀꯥꯏꯍꯟꯕ ꯌꯥꯔꯣꯏ꯫ ꯂꯩꯔꯤꯕ ꯄꯥꯝꯗꯕꯁꯦ, ꯃꯁꯤ ꯄꯥꯝꯗꯦ ꯍꯥꯏꯅ ꯍꯥꯏꯕꯁꯨ ꯍꯤꯡꯍꯟꯗꯕ ꯌꯥꯔꯣꯏ ꯍꯥꯏꯅ ꯂꯦꯞꯄꯁꯦ ꯌꯨꯅꯥꯏꯇꯦꯗ ꯃꯩꯇꯩ ꯄꯥꯉꯜ ꯀꯃꯤꯇꯤꯅꯤ ꯍꯥꯏꯕꯁꯤꯃ ꯃꯌꯦꯛ ꯁꯦꯡꯅ ꯈꯪꯍꯟꯅꯤꯡꯉꯤ꯫ ꯂꯩꯄꯥꯛ ꯃꯤꯌꯥꯝ ꯃꯃꯥꯡꯗ UMPC ꯂꯥꯟ ꯑꯣꯏꯍꯟꯅꯅꯕꯒꯤꯗꯃꯛꯇ ꯈꯨꯗꯣꯝꯕꯤ ꯊꯤꯟꯗꯨꯅ ꯍꯥꯏꯕ ꯑꯗꯨꯒꯨꯝꯕ ꯃꯤꯑꯣꯏꯁꯤꯡꯗꯣ ꯃꯁꯥꯅ ꯈꯪꯅ ꯁꯦꯡꯗꯣꯛꯄ ꯆꯨꯝꯒꯅꯤ꯫ ꯂꯣꯏꯅꯅ ꯂꯣꯏꯈ꯭ꯔꯕ ꯀꯦꯁ ꯑꯃ ꯄꯨꯈꯠꯂꯒ ꯀꯅꯥꯅꯣ ꯃꯤꯑꯣꯏ ꯑꯃ ꯍꯥꯏꯅꯤꯡꯗꯦ, ꯀꯔꯝꯕ ꯃꯇꯝꯗ ꯃꯥꯒꯤ ꯑꯣꯔꯒꯅꯥꯏꯖꯦꯁꯟꯁꯤ ꯄꯣꯛꯈꯤꯕꯅꯣꯁꯨ ꯈꯪꯗꯕ ꯑꯗꯨꯒꯨꯝꯕ ꯅꯨꯄꯥ ꯑꯃꯅ ꯍꯥꯏꯕ ꯋꯥꯁꯦ, ꯃꯁꯤ ꯂꯩꯄꯥꯛ ꯄꯨꯝꯅꯃꯛꯁꯤ ꯃꯁꯤꯒꯤꯁꯤ ꯄꯣꯂꯔꯥꯏꯖꯦꯁꯟ ꯇꯧꯍꯜꯂꯒ ꯏꯔꯥꯡ ꯊꯣꯛꯍꯟꯕꯒꯤ ꯑꯄꯥꯝꯕ ꯂꯩꯕ ꯃꯤꯁꯛ ꯃꯥꯜꯂꯤ ꯍꯥꯏꯗꯨꯅ ꯍꯥꯏꯅꯤꯡꯏ꯫ ꯃꯁꯤꯒꯤꯁꯤ ꯈꯛ ꯊꯝꯃꯒ ꯃꯤꯌꯥꯝꯗ ꯃꯁꯤ ꯌꯨꯅꯥꯏꯇꯦꯗ ꯃꯩꯇꯩ ꯄꯥꯉꯜ ꯀꯃꯤꯇꯤꯕꯨ ꯁꯧꯒꯠꯄꯤꯔꯛꯄ, ꯑꯗꯨꯒ ꯃꯈꯥ ꯇꯥꯅ ꯑꯩꯈꯣꯏꯅ ꯆꯪꯁꯤꯜꯂꯛꯄ ꯊꯕꯛ ꯄꯨꯝꯅꯃꯛꯇꯁꯨ ꯂꯩꯕꯥꯛ ꯃꯤꯌꯥꯝꯅ ꯁꯧꯒꯠꯂꯤ, ꯑꯗꯨꯅ ꯃꯇꯨꯡꯁꯨ ꯁꯧꯒꯠꯄꯤꯔꯛꯀꯅꯤ꯫ ꯃꯤꯌꯥꯝꯒꯤ ꯄꯥꯡꯒꯜꯅ ꯌꯨꯅꯥꯏꯇꯦꯗ ꯃꯩꯇꯩ ꯄꯥꯉꯜ ꯀꯃꯤꯇꯤꯅ ꯉꯁꯤ ꯊꯕꯛ ꯃꯌꯥꯝꯁꯦ ꯑꯩꯈꯣꯏꯅ ꯇꯧꯖꯕ ꯐꯪꯕꯅꯤ ꯍꯥꯏꯕꯁꯤꯗ ꯇꯦꯟꯁꯤꯟꯖꯒꯦ꯫ ꯇꯁꯦꯡꯅ ꯑꯩꯅ ꯋꯥꯐꯝ ꯑꯃꯈꯛꯇꯪ, ꯑꯩ ꯑꯅꯤꯈꯛꯇꯪ ꯍꯥꯏꯖꯒꯦ, ꯌꯥꯝ ꯇꯦꯟꯅꯁꯨ ꯍꯥꯏꯖꯒꯦ꯫ ꯃꯔꯝꯗꯤ ꯀꯔꯤꯒꯤꯅꯣ ꯍꯥꯏꯗ, ꯀꯅꯥꯒꯨꯝꯕ ꯍꯟꯗꯛꯀꯤ ꯋꯥꯛꯐ ꯕꯣꯔꯗꯀꯤ ꯅꯟ ꯃꯨꯁꯂꯤꯝ ꯑꯅꯤ ꯃꯦꯝꯕꯔ ꯈꯟꯕꯗ ꯌꯥꯎꯔꯛꯑꯦ ꯍꯥꯏꯕꯁꯤꯒꯤ ꯃꯇꯥꯡꯗ ꯄꯦꯟꯗꯕꯅ ꯃꯔꯝ ꯑꯣꯏꯔꯒ ꯑꯩꯈꯣꯏꯒꯤ ꯃꯩꯇꯩ ꯄꯥꯉꯜꯒꯤ ꯀꯝꯃꯨꯅꯤꯇꯤꯒꯤ ꯃꯔꯛꯇꯒꯤ ꯑꯆꯧꯕ ꯑꯦꯖꯤꯇꯦꯁꯟ ꯃꯌꯥꯝ ꯑꯃ ꯆꯠꯂꯤ, ꯔꯦꯂꯤ ꯆꯠꯂꯤ, ꯙꯔꯅꯥ ꯐꯝꯃꯤ꯫ ꯇꯧꯔꯤꯕ ꯄꯨꯝꯅꯃꯛꯁꯤꯒꯤ ꯃꯔꯛꯇ ꯀꯅꯥꯒꯨꯝꯕ ꯃꯤꯑꯣꯏ ꯈꯔꯅ ꯏꯈꯪ ꯈꯪꯍꯧꯗꯅ ꯑꯣꯅꯔꯦꯕꯜ ꯆꯤꯐ ꯃꯤꯅꯤꯁꯇꯔ ꯎꯅꯈ꯭ꯔꯦ ꯍꯥꯏꯕꯁꯤꯗ ꯃꯊꯃꯣꯏꯗ ꯅꯨꯡꯉꯥꯏꯇꯕꯒ ꯂꯣꯏꯅꯅ ꯑꯃꯨꯛꯇ ꯆꯤꯐ ꯃꯤꯅꯤꯁꯇꯔ ꯎꯅꯖꯒꯦ ꯍꯥꯏꯔꯤꯕ ꯏꯁꯨꯁꯤꯒꯤ ꯃꯇꯥꯡꯗ ꯑꯩꯈꯣꯏ ꯈꯟꯅꯖꯒꯦ ꯍꯥꯏꯗꯅ ꯅꯣꯡꯃ ꯐꯥꯎꯕ ꯍꯥꯏꯔꯛꯈꯤꯗꯕ ꯑꯣꯔꯒꯅꯥꯏꯖꯦꯁꯟ ꯈꯔꯅ ꯑꯩꯈꯣꯏ UMPCꯒꯤ ꯃꯦꯝꯕꯔ ꯈꯔꯅ ꯆꯤꯐ ꯃꯤꯅꯤꯁꯇꯔ ꯎꯅꯈ꯭ꯔꯦ ꯍꯥꯏꯗꯅ ꯆꯥꯛ ꯄꯤꯕꯁꯤ ꯃꯁꯤ ꯉꯁꯤꯗꯒꯤ ꯇꯣꯛꯄꯤꯔꯣ ꯍꯥꯏꯕꯁꯤꯃꯇꯪ ꯑꯩ ꯍꯥꯏꯖꯒꯦ꯫ ꯇꯁꯦꯡꯅ ꯎꯅꯅꯤꯡꯕ ꯂꯩꯔꯒꯗꯤ ꯄ꯭ꯔꯣꯁꯦꯁ ꯇꯧꯕꯤꯌꯨ꯫ ꯆꯤꯐ ꯃꯤꯅꯤꯁꯇꯔꯗ ꯎꯅꯔꯒ ꯑꯩꯈꯣꯏꯒꯤ ꯄꯦꯟꯗꯕ, ꯑꯄꯥꯝꯕ, ꯍꯥꯏꯅꯤꯡꯕꯗꯣ ꯃꯃꯥ ꯃꯄꯥ, ꯃꯄꯤ ꯃꯄꯥꯅꯦꯅ ꯈꯜꯂꯒ ꯑꯩꯈꯣꯏꯅ ꯆꯤꯐ ꯃꯤꯅꯤꯁꯇꯔꯗ ꯍꯥꯏꯔꯤꯕ ꯑꯗꯨꯒꯨꯝꯅ ꯅꯈꯣꯏꯁꯨ ꯍꯥꯏꯕꯤꯌꯨ ꯍꯥꯏꯕꯁꯤꯗ ꯑꯩ ꯍꯥꯏꯖꯒꯦ꯫ ꯂꯣꯏꯅꯅ ꯍꯟꯗꯛꯀꯤ ꯇꯥꯡ 22ꯗ ꯋꯥꯛꯐ ꯕꯣꯔꯗꯀꯤ ꯍꯟꯗꯛ ꯅꯧꯅ ꯈꯜꯂꯛꯂꯕ ꯆꯤꯌꯔꯄꯥꯔꯁꯟꯒꯤ ꯑꯣꯐꯤꯁꯇ ꯆꯤꯌꯔꯄꯔꯁꯟꯅ ꯀꯧꯔꯛꯄ ꯃꯤꯇꯤꯡꯗ ꯌꯥꯎꯕ ꯌꯥꯔꯣꯏ, ꯆꯠꯄ ꯌꯥꯔꯣꯏ ꯍꯥꯏꯗꯅ ꯑꯀꯜ ꯑꯔꯧ ꯁꯤꯡꯅꯔꯒ ꯊꯤꯡꯕ ꯁꯥꯔꯤꯕ ꯑꯩꯒꯤ ꯏꯆꯥ ꯏꯅꯥꯎ, ꯑꯗꯨꯒꯨꯝꯕ ꯂꯨꯞꯀꯤ ꯑꯣꯔꯒꯅꯥꯏꯖꯦꯁꯟꯒꯤ ꯅꯈꯣꯏꯕꯨ ꯑꯩꯈꯣꯏ ꯏꯀꯥꯏ ꯈꯨꯝꯅꯖꯩ, ꯌꯥꯝꯅ ꯏꯀꯥꯏ ꯈꯨꯝꯅꯖꯩ꯫ ꯅꯈꯣꯏꯒꯨꯝꯕ ꯅꯍꯥꯔꯣꯜ ꯃꯌꯥꯝꯁꯤꯅ ꯊꯣꯛꯂꯛꯑꯀꯥꯟꯗ ꯉꯁꯤ ꯃꯅꯤꯄꯨꯔꯒꯤ ꯑꯁꯤꯒꯨꯝꯂꯕ ꯇꯪꯗꯨ ꯂꯩꯇꯥꯗꯕ ꯁꯣꯁꯥꯏꯇꯤꯁꯦ ꯀꯟꯒꯗꯧꯔꯤꯕꯅꯤ ꯍꯥꯏꯗꯅ ꯑꯩꯈꯣꯏꯗꯤ ꯆꯥꯎꯊꯣꯛꯆꯩ꯫ ꯑꯗꯨꯕꯨ ꯅꯈꯣꯏꯅ ꯇꯧꯊꯣꯔꯛꯄꯗꯗꯤ ꯌꯥꯝꯅ ꯄꯤꯛꯄ ꯑꯉꯥꯡ ꯃꯆꯥꯒꯤ ꯊꯕꯛ ꯇꯧꯅ ꯇꯧꯊꯣꯔꯛꯄ, ꯑꯩꯈꯣꯏꯒꯤ UMPCꯒꯤ ꯖꯦꯅꯔꯦꯜ ꯁꯦꯀ꯭ꯔꯦꯇꯔꯤ ꯑꯃꯗꯤ ꯄ꯭ꯔꯁꯤꯗꯦꯟꯠꯕꯨ ꯌꯥꯎꯕ ꯌꯥꯔꯣꯏ ꯀꯥꯏꯅ ꯊꯤꯡꯅꯅꯕ ꯍꯣꯠꯅꯕ, ꯑꯗꯨꯒꯤ ꯅꯥꯀꯣꯏꯅꯅ ꯊ꯭ꯔꯤꯇꯟ ꯇꯧꯕ ꯃꯥꯟꯕ, ꯃꯁꯤꯒꯤ ꯃꯇꯥꯡꯗ ꯑꯩ ꯏꯁꯥꯃꯛꯅ ꯁꯦꯡꯗꯣꯛꯅꯅꯕ, ꯐꯝꯃꯤꯟꯅꯅꯕ ꯑꯍꯜ ꯂꯃꯟꯒꯤ ꯊꯥꯛꯇ ꯑꯩꯈꯣꯏ ꯍꯥꯏꯖꯔꯨꯔꯦ꯫ ꯑꯗꯨꯕꯨ ꯔꯦꯁꯄꯣꯟꯁ ꯂꯩꯇꯕꯗꯨꯅ ꯃꯔꯝ ꯑꯣꯏꯔꯒ ꯃꯁꯤꯒꯤ ꯃꯇꯥꯡꯗꯗꯤ ꯑꯩꯈꯣꯏ ꯑꯥꯏꯟꯒꯤ ꯑꯣꯏꯕ ꯃꯤꯠꯌꯦꯡꯗ ꯃꯈꯣꯏꯒꯤ ꯃꯊꯛꯇ ꯑꯦꯛꯁꯟ ꯂꯧꯕꯤꯌꯨ ꯍꯥꯏꯗꯅ ꯉꯁꯤꯗꯒꯤꯗꯤ ꯑꯩꯈꯣꯏ ꯂꯝꯕꯤ ꯑꯃ ꯆꯠꯈ꯭ꯔꯒꯅꯤ꯫ ꯑꯩ ꯁꯤ ꯈꯛꯇꯪ ꯍꯥꯏꯖꯒꯦ꯫ Thank you.